ngasiꯁꯤꯅ ꯑꯩꯈꯣꯏꯒꯤ ꯖꯥꯔꯤꯕꯣꯟꯒꯤ ꯁꯣꯔꯥꯡꯈꯨꯟ ꯍꯥꯏꯔꯤꯕ ꯈꯨꯟ ꯑꯗꯨꯗ ꯆꯍꯤ ꯆꯥꯝ ꯇꯥꯟꯁꯤꯜꯂꯛꯂꯕꯤ ꯃꯍꯥꯛꯀꯤ ꯃꯤꯡꯅ ꯑꯩꯈꯣꯏꯒꯤ ꯕꯤꯂꯥꯁꯤꯅꯤ ꯁꯥꯒꯩꯅꯕꯨ ꯄꯨꯔꯥꯂꯥꯠꯄꯝ ꯕꯤꯂꯥꯁꯤꯅꯤ ꯃꯍꯥꯛ ꯆꯍꯤ ꯆꯥꯝ ꯁꯨꯖꯤꯜꯂꯛꯂꯕ ꯃꯇꯨꯡꯗ ꯃꯍꯥꯛ ꯂꯩꯈꯤꯗꯕꯅꯤ ꯑꯗꯨꯒꯤ ꯉꯁꯤꯁꯦ ꯑꯩꯈꯣꯏꯒꯤ ꯁ꯭ꯔꯥꯗ ꯀꯟꯕꯒꯤ ꯊꯧꯔꯝꯅꯤ ꯃꯌꯥꯝ ꯄꯨꯝꯅꯃꯛ ꯑꯩꯈꯣꯏꯒꯤ ꯖꯥꯔꯤꯕꯣꯟꯗꯁꯨ ꯑꯩꯈꯣꯏꯒꯤ ꯁ꯭ꯔꯥꯗꯁꯦ ꯀꯔꯝꯕ ꯃꯑꯣꯡꯗ ꯑꯩꯈꯣꯏꯒꯤ ꯁ꯭ꯔꯥꯗꯁꯦ ꯇꯧꯏ ꯍꯥꯏꯕꯗꯨ ꯑꯩꯈꯣꯏꯒꯤ ꯉꯁꯤꯒꯤ ꯚꯤꯗꯤꯑꯣ ꯑꯁꯤꯗ ꯃꯌꯥꯝ ꯃꯤꯠꯌꯦꯡ ꯇꯥꯃꯤꯟꯅꯁꯤ ꯃꯌꯥꯝꯕꯨ ꯈꯨꯔꯨꯝꯖꯔꯤ ꯊꯦꯡꯈ꯭ꯔꯦ
Lâu Model loina pude menat na. Model loina piba, ningon mate ta ningon da piba. Cengca.